ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯀꯣꯛꯆꯥꯛꯄꯤ ꯅꯨꯡꯁꯤꯕꯤ 21ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯄꯨꯟꯅ ꯇꯥꯃꯤꯟꯅꯔꯁꯤ꯫ ꯂꯥꯡꯂꯦꯟ ꯐꯧꯔꯤꯕ ꯐꯤꯁꯤꯡꯗꯣ ꯂꯧꯁꯤꯟꯕ ꯍꯧꯏ꯫ ꯑꯝꯕꯤꯁꯨ ꯂꯥꯛꯇꯨꯅ ꯐꯤꯁꯤꯡꯗꯣ ꯂꯧꯁꯤꯟꯃꯤꯟꯅꯔꯤ꯫ ꯅꯆꯦ ꯌꯥꯏꯗꯨꯅ ꯆꯥꯛ ꯇꯣꯛꯄꯒ ꯒꯥꯔꯤ ꯊꯧꯔꯒ ꯆꯠꯈ꯭ꯔꯤꯗꯨꯅ ꯀꯥꯏꯗ ꯆꯠꯅꯤ ꯍꯥꯏꯔꯝꯒꯦ? ꯃꯃꯥꯟꯅꯕꯤ ꯍꯣꯏꯗ ꯆꯠꯅꯤꯅ ꯍꯥꯏꯔꯝꯕꯅꯦ꯫ ꯑꯣ, ꯏꯕꯦꯝꯃ, ꯅꯆꯦ ꯌꯥꯏꯁꯦ ꯈꯔ ꯈꯔ ꯁꯦꯟꯅꯧꯀꯣ꯫ ꯑꯩꯗꯤ ꯃꯥꯒꯤ ꯈꯟꯕꯗ ꯌꯥꯝꯅ ꯋꯥꯏ꯫ ꯑꯩꯈꯣꯏ ꯆꯦ ꯌꯥꯏ ꯀꯩꯗꯧꯔꯒꯦ ꯍꯥꯏꯁꯦ? ꯅꯆꯤꯟ ꯅꯅꯥꯎꯁꯤꯡ ꯄꯣꯛꯄꯗ ꯑꯁꯣꯏꯕ ꯑꯃꯗꯤ ꯌꯥꯎꯔꯦ ꯍꯥꯏꯕꯗꯨꯅꯤ꯫ ꯑꯩꯈꯣꯏ ꯆꯦ ꯌꯥꯏꯁꯦ ꯀꯥꯏꯗ ꯁꯣꯏꯔꯒꯦ? ꯌꯥꯝꯅꯗꯤ ꯐꯩ ꯍꯥꯏꯕꯀꯣ, ꯑꯗꯨꯗ ꯃꯥꯒꯤ ꯑꯃꯨꯛ ꯑꯃꯨꯛ ꯁꯣꯅꯣ ꯆꯨꯔꯛꯄꯁꯤꯗꯅꯤ ꯃꯤꯅ ꯃꯥꯁꯦ ꯀꯣꯛ ꯆꯥꯛꯏꯅ ꯍꯥꯏꯔꯛꯏꯁꯦ꯫ ꯀꯅꯥꯏ ꯃꯤꯅ ꯍꯥꯏꯔꯛꯏꯕ? ꯃꯤ ꯂꯣꯏꯅ ꯍꯥꯏꯅꯩꯗ꯫ ꯏꯃꯥ, ꯃꯋꯥ ꯂꯧꯔꯨꯅꯨ꯫ ꯑꯩꯈꯣꯏ ꯆꯦ ꯌꯥꯏꯁꯦ ꯌꯥꯝꯅ ꯐꯩ꯫ ꯑꯗꯨꯒ ꯃꯥꯒꯤ ꯐꯤꯡꯕ ꯊꯨꯅ ꯁꯥꯎꯒꯟꯕꯁꯤꯗꯅꯦ ꯃꯤꯅ ꯃꯥꯕꯨ ꯐꯅ ꯍꯥꯏꯅꯗ꯭ꯔꯤꯕꯁꯦ꯫ ꯃꯃꯥ ꯃꯆꯥꯗꯣ ꯐꯤ ꯂꯧꯁꯤꯜꯂꯨꯔꯒ ꯋꯥꯔꯤ ꯁꯥꯟꯅ ꯁꯥꯟꯅ ꯐꯛ ꯑꯃ ꯊꯥꯗꯨꯅ ꯂꯧꯁꯤꯜꯂꯛꯄ ꯐꯤꯁꯤꯡꯗꯣ ꯊꯨꯞꯅ ꯊꯨꯞꯅ ꯋꯥꯔꯤ ꯁꯥꯟꯅꯔꯤ꯫ ꯑꯗꯣ ꯃꯃꯥ, ꯑꯩꯈꯣꯏ ꯆꯦ ꯂꯨꯍꯣꯡꯕꯒꯤ ꯄꯣꯠ ꯆꯩ ꯂꯩꯕꯁꯦ ꯈꯔ ꯂꯩꯕ ꯍꯧꯔꯁꯦ ꯀꯩꯗꯧꯔꯒꯦ? ꯅꯠꯇ꯭ꯔꯗꯤꯀꯣ ꯃꯇꯝꯁꯦ ꯍꯦꯛꯇ ꯈꯪꯍꯧꯔꯣꯏꯗꯣꯏꯅꯦ꯫ ꯐꯅꯤ, ꯐꯅꯤ, ꯏꯕꯦꯟꯅ ꯍꯥꯏꯕ ꯋꯥ ꯉꯥꯛꯆꯒꯦ꯫ ꯑꯩꯈꯣꯏ ꯃꯃꯥꯁꯤꯗꯤꯕ꯫ ꯑꯗꯣ ꯃꯃꯥ, ꯑꯩꯈꯣꯏ ꯏꯃꯥꯟꯅꯕꯤ ꯑꯃ ꯂꯩꯌꯦ, ꯌꯨꯝꯗ ꯅꯣꯡꯃ ꯄꯨꯔꯛꯀꯦ, ꯌꯥꯒꯗ꯭ꯔꯥ? ꯎꯝ, ꯄꯨꯔꯛꯎ, ꯄꯨꯔꯛꯎ꯫ ꯀꯗꯥꯏꯗꯒꯤꯅꯣꯅꯦ? ꯌꯥꯝꯅ ꯂꯥꯞꯄꯤ, ꯑꯩꯅ ꯍꯦꯛ ꯍꯦꯛ ꯆꯠꯄꯗꯣ ꯃꯣꯏꯗꯅꯦ꯫ ꯍꯣꯏ, ꯄꯨꯔꯛꯀꯦꯀꯣ ꯅꯣꯡꯃ꯫ ꯑꯗꯣ ꯃꯃꯥ, ꯆꯤꯆꯦꯒꯤ ꯂꯨꯍꯣꯡꯕꯗ ꯏꯟꯅꯕ ꯐꯤ ꯑꯝꯇ ꯂꯩꯁꯤꯕ ꯀꯣ, ꯕ꯭ꯂꯥꯎꯁ, ꯇꯣꯞ ꯑꯃꯒꯁꯨ ꯀꯣ, ꯇꯨꯁꯦꯕ ꯑꯩꯒꯤꯀꯣ꯫ ꯍꯣꯏ ꯃꯤ, ꯏꯆꯥ ꯇꯣꯝꯕꯤ ꯅꯪꯕꯣ꯫ ꯑꯩꯅꯦ, ꯀꯦꯅꯤꯡꯕꯅ ꯂꯣꯏꯔꯕꯅꯤꯀꯣ꯫ ꯍꯩ ꯍꯩ, ꯌꯥꯝ ꯈꯠꯈꯤꯅꯨꯀꯣ ꯅꯪ, ꯅꯆꯦ ꯑꯅꯤ ꯂꯩꯔꯤꯕꯅꯤ꯫ ꯍꯣꯏꯗ, ꯍꯣꯏꯗ, ꯑꯩꯁꯨ ꯈꯪꯉꯤꯗ꯫ ꯑꯃꯕꯨꯗꯤ ꯎꯆꯤꯟ ꯅꯥꯆꯤꯟꯅ ꯍꯣꯡꯈ꯭ꯔꯅꯤ꯫ ꯑꯃꯁꯤꯅꯤ ꯒ꯭ꯌꯥꯟ ꯃꯦꯟ ꯇꯥꯗ꯭ꯔꯤꯁꯦ, ꯑꯩꯅ ꯉꯥꯏꯕꯗ ꯋꯥꯗꯣꯏꯁꯦ꯫ ꯌꯥꯔꯦ, ꯌꯥꯔꯦ, ꯂꯦꯞꯄꯣ ꯑꯗꯥꯏꯗ, ꯃꯇꯝ ꯋꯥꯠꯂꯤꯀꯣ꯫ ꯁꯦ, ꯁꯦ, ꯃꯐꯝ ꯆꯥꯅ ꯐꯤꯁꯤꯡꯁꯦ ꯊꯨꯞꯆꯤꯜꯂꯣꯀꯣ꯫ ꯍꯣꯏ, ꯑꯗꯣ ꯅꯣꯏ ꯁꯥꯏꯒꯤꯁꯦ ꯄꯨꯈ꯭ꯔꯣ꯫ ꯑꯩ ꯅꯣꯏ ꯀꯥꯗ ꯆꯪꯕꯒ ꯉꯝꯃꯔꯣꯏ, ꯇꯨꯝꯅꯤꯡꯕꯅ ꯂꯣꯏꯔꯦ꯫ ꯍꯣꯏ, ꯍꯣꯏ, ꯑꯗꯣ ꯍꯣꯔꯦꯟꯗꯤ ꯑꯋꯥꯡꯂꯣꯝꯗꯅꯦ ꯁꯣꯁꯇꯤ ꯑꯃ ꯂꯩꯕꯗꯣ ꯆꯠꯂꯨꯁꯤꯀꯣ꯫ ꯍꯣꯏ, ꯏꯃꯥ꯫ ꯏꯔꯥꯏꯂꯩꯃꯁꯨ ꯁꯨꯇꯤꯅꯤ ꯍꯥꯏꯗꯨꯅ ꯃꯃꯥꯟꯅꯕꯤ ꯃꯌꯥꯝꯗꯣ ꯀꯣꯜ ꯀꯟꯐꯔꯦꯟꯁ ꯇꯧꯔꯒ ꯋꯥꯔꯤ ꯇꯧꯔꯤ꯫ ꯄ꯭ꯔꯦꯃꯤꯅ, "ꯑꯩꯈꯣꯏ ꯀꯣꯛꯆꯥꯛꯄꯤꯗꯤ?" ꯏꯔꯥꯏꯂꯩꯃꯅ, "ꯃꯋꯥ ꯂꯨꯝꯕ ꯆꯠꯈꯤ꯫" "ꯑꯦ, ꯀꯥꯏꯗꯒꯤ ꯃꯋꯥ?" ꯅꯤꯉꯣꯜꯒꯤ ꯋꯥꯗꯨꯗ ꯏꯔꯥꯏꯂꯩꯃꯅ ꯑꯃꯨꯛ, "ꯍꯣ, ꯈꯪꯖꯗꯦ, ꯈꯪꯖꯗꯦ꯫" ꯃꯤꯅꯥꯅ, "ꯌꯥꯝ ꯅꯩꯈꯤꯕꯒꯤ ꯃꯑꯣꯡꯅꯤꯅꯦ꯫" ꯏꯔꯥꯏꯂꯩꯃꯅ, "ꯍꯣꯏ, ꯑꯩꯅꯦꯀꯣ, ꯃꯥꯅ ꯀꯣꯏꯗꯣꯏꯔꯒ ꯈꯪꯖꯗꯦ ꯑꯩ꯫ ꯑꯗꯣ ꯃꯤꯅꯥꯒꯤꯅ ꯀꯃꯥꯏꯅ ꯆꯦꯜꯂꯤꯅꯣ? ꯅꯨꯄꯥꯗꯣ ꯃꯁꯛꯀ ꯐꯖꯕ꯭ꯔꯣ?" "ꯈꯪꯗꯦꯗ, ꯐꯖꯩ ꯍꯥꯏꯗꯣꯏꯔꯥ, ꯐꯖꯗꯦ ꯍꯥꯏꯗꯣꯏꯔꯥ, ꯂꯥꯏꯕꯛꯇ ꯇꯝꯂꯝꯕꯅꯦ꯫" ꯅꯤꯉꯣꯜꯅ, "ꯅꯪꯒ ꯍꯥꯟꯅ ꯈꯪꯅꯕ꯭ꯔꯣ?" "ꯀꯥꯏꯗꯒꯤ ꯈꯪꯅꯕꯅꯣꯗ, ꯑꯍꯥꯟꯕꯅꯦ, ꯑꯍꯥꯟꯕ ꯊꯦꯡꯅꯕꯅꯦ꯫" ꯄ꯭ꯔꯦꯃꯤꯅ, "ꯏꯁ, ꯌꯥꯗꯦꯀꯣ, ꯔꯣꯃꯥꯟꯁ ꯍꯧꯗ꯭ꯔꯤꯉꯩꯗ ꯍꯥꯟꯅꯒ ꯂꯨꯍꯣꯡꯗꯣꯔꯦꯀꯣ ꯃꯤꯗꯤ꯫" ꯎꯁ, ꯑꯩꯅ ꯁꯣꯝꯗ ꯀꯞꯅꯤꯡꯉꯤꯖꯥꯠꯅꯤꯀꯣ꯫ "ꯑꯦ, ꯀꯩꯒꯤꯅꯣ ꯍꯥꯏꯁꯦ?" "ꯈꯪꯗꯦ, ꯑꯩ ꯌꯥꯝꯅ ꯂꯨꯍꯣꯡꯅꯤꯡꯗꯦ꯫" ꯄ꯭ꯔꯦꯃꯤꯅ, "ꯃꯌꯨꯝꯒꯗꯤ ꯀꯝꯗꯧꯒꯦ?" "ꯈꯪꯗꯦ ꯑꯩ ꯑꯃꯇ꯫ ꯑꯗꯨꯒꯤ ꯅꯨꯃꯤꯠꯇꯣ ꯑꯩ ꯐꯣꯟꯗꯣ ꯊꯝꯂꯝꯗ꯭ꯔꯗꯤ ꯑꯩ ꯆꯦꯜꯂꯣꯏ ꯍꯥꯏꯁꯤꯅꯤ꯫" "ꯑꯗꯣ ꯅꯨꯄꯥꯗꯣ ꯅꯨꯄꯤ ꯍꯥꯟꯅ ꯀꯣꯏ ꯍꯥꯏꯕ꯭ꯔꯣ?" "ꯑꯩꯅ ꯍꯪꯕꯗꯗꯤ ꯀꯣꯏ ꯍꯥꯏꯗꯦ꯫ ꯑꯗꯣ ꯏꯔꯥꯏ, ꯅꯪꯅ ꯊꯤꯔꯤꯕ ꯅꯪꯒꯤ ꯊꯋꯥꯏꯒꯤ ꯃꯄꯨꯡꯉꯣꯗꯣ ꯑꯗꯨ ꯐꯪꯂꯕꯣ?" "ꯐꯪꯗꯦ꯫ ꯑꯩ ꯃꯥ ꯎꯅꯗꯅ ꯁꯤꯈꯤꯕꯅ ꯍꯥꯟꯗꯣꯏꯔꯥ ꯈꯪꯗ꯭ꯔꯤꯗ꯫" "ꯑꯗꯣ ꯊꯦꯡꯅꯔꯗꯤ ꯅꯨꯡꯁꯤ ꯍꯥꯏꯗꯣꯏꯔꯣ?" "ꯎꯝ, ꯍꯥꯏꯗ꯭ꯔꯗꯤ ꯀꯣꯏꯊꯣꯛꯂꯒꯒ ꯂꯩꯔꯨꯔꯦ ꯑꯩꯗꯤ꯫" ꯅꯤꯉꯣꯜꯅ, "ꯑꯗꯣ ꯑꯩꯈꯣꯏ ꯀꯣꯛꯆꯥꯛꯄꯤꯅ ꯂꯨꯝꯃꯤꯕ ꯅꯨꯄꯥꯗꯣ ꯀꯃꯥꯏ ꯇꯧꯒꯦ? ꯃꯁꯛꯀ ꯐꯖꯕ꯭ꯔꯣ?" "ꯐꯖꯩꯌꯦ, ꯈꯨꯐꯖꯕ ꯑꯃ ꯇꯧꯋꯦ꯫ ꯅꯨꯄꯥꯗ ꯅꯨꯄꯥ ꯃꯥꯜꯂꯦ꯫" ꯄ꯭ꯔꯦꯃꯤꯅ, "ꯐꯣꯇꯣ ꯌꯦꯡꯅꯤꯡꯈ꯭ꯔꯦꯗ꯫" "ꯊꯥꯏꯅ ꯃꯥꯒꯤ ꯚꯤꯗꯤꯑꯣ ꯑꯃ ꯚꯥꯏꯔꯦꯜ ꯆꯠꯈꯤꯕꯗꯣ, ꯑꯗꯨꯒꯤ ꯅꯨꯄꯥꯗꯨꯅꯤ ꯃꯥꯅ ꯂꯨꯝꯃꯤꯁꯦ꯫" ꯅꯤꯉꯣꯜꯅ, "ꯑꯦ, ꯑꯗꯨꯒꯤ ꯅꯨꯄꯥꯗꯨꯗꯤ ꯈꯪꯉꯤ ꯀꯩꯅꯣ, ꯑꯩꯈꯣꯏ ꯂꯩꯀꯥꯏꯗ ꯂꯩꯌꯦ, ꯚꯔꯥꯗ ꯂꯩ꯫ ꯂꯩꯀꯥꯏꯒꯤ ꯅꯨꯄꯤ ꯃꯆꯥꯁꯤꯡꯅ ꯂꯣꯏꯔꯦ ꯂꯣꯏꯔꯦ ꯉꯥꯎꯅꯕꯅ꯫" "ꯑꯣ, ꯊꯤꯕꯅꯤꯅ ꯍꯥꯏꯕꯤꯁꯤꯔꯣ?" "ꯍꯥꯏꯔꯨꯅꯨ, ꯍꯥꯏꯔꯨꯅꯨ꯫ ꯃꯥꯒꯤ ꯃꯀꯣꯛ ꯆꯥꯛꯄꯒꯤ ꯀꯣꯏꯁꯟꯗꯣ ꯑꯃꯨꯛ ꯇꯧꯔꯅꯤ, ꯑꯩ ꯈꯨꯝꯕꯒ ꯉꯝꯖꯔꯣꯏ꯫" "ꯋꯥꯇꯥ ꯐꯥꯎꯗꯤꯅꯦ꯫ ꯆꯨꯝꯗ꯭ꯔꯣ?" "ꯆꯨꯝꯃꯦ, ꯆꯨꯝꯃꯦ꯫ ꯑꯗꯣ ꯃꯥꯁꯦ ꯀꯃꯥꯏꯅ ꯇꯧꯗꯣꯏꯅꯣ? ꯑꯩꯅꯦ ꯃꯥꯒꯤ ꯈꯟꯕꯗ ꯃꯊꯥ ꯁꯥꯏ꯫" "ꯑꯁꯦꯡꯕꯅꯦ, ꯃꯥꯁꯦ ꯃꯤꯅ ꯀꯣꯛꯆꯥꯛꯄꯤ ꯀꯣꯛꯆꯥꯛꯄꯤꯅ ꯊꯤꯅ ꯊꯤꯅ ꯍꯥꯏꯅꯩ꯫ ꯑꯩꯈꯣꯏꯕꯨꯗꯤ ꯃꯥ ꯀꯅꯥꯅꯣ ꯈꯪꯕꯅꯤꯅ ꯀꯩꯝꯇ ꯈꯟꯗꯦꯕꯀꯣ꯫" ꯏꯔꯥꯏꯂꯩꯃꯅ, "ꯃꯋꯥ ꯂꯧꯗꯕꯅꯤꯀꯣ ꯑꯃꯠꯇ ꯃꯥꯅ꯫" ꯃꯤꯅꯥꯅ ꯑꯃꯨꯛ, "ꯃꯋꯥꯕꯨꯗꯤ ꯂꯧꯗꯦꯗ, ꯍꯣꯏ, ꯃꯥꯅ ꯇꯧꯔꯤꯁꯤꯕꯨꯗꯤ ꯆꯨꯝꯃꯤꯕ꯫ ꯃꯈꯣꯏꯒꯤ ꯏꯃꯨꯡꯁꯦ ꯅꯨꯄꯥ ꯑꯃꯠꯇ ꯌꯥꯎꯖꯔꯗꯤ ꯅꯨꯡꯉꯥꯏꯖꯒꯗꯧꯕꯅꯦ꯫" "ꯍꯣꯏꯁꯦ, ꯑꯗꯣ ꯃꯤꯅꯥ, ꯅꯪꯒꯤ ꯂꯨꯍꯣꯡꯕꯅ ꯀꯔꯝꯕ ꯃꯇꯝꯗ ꯇꯥꯔꯕ?" "ꯈꯪꯗ꯭ꯔꯤ, ꯍꯌꯦꯡ ꯃꯣꯏꯒꯤ ꯑꯍꯜ ꯂꯃꯟ ꯂꯥꯛꯀꯅꯤꯅ ꯍꯥꯏꯌꯦ꯫" "ꯐꯣꯇꯣ ꯑꯝꯇ ꯌꯦꯡꯒꯦꯗꯅ, ꯊꯥꯔꯛꯑꯣ꯫" "ꯍꯣꯏ, ꯊꯥꯔꯛꯀꯦ꯫ ꯊꯤꯜꯂꯝꯗꯥꯏꯗ ꯃꯥꯅ ꯐꯣꯇꯣ ꯑꯃ ꯀꯥꯞꯃꯤꯟꯅꯁꯦꯅ ꯀꯥꯞꯃꯤꯟꯅꯩꯌꯦ꯫" ꯐꯣꯟ ꯄꯥꯏꯅ ꯄꯥꯏꯅ ꯇꯣꯝꯊꯦꯟ ꯃꯣꯏ ꯑꯅꯤ ꯀꯥꯞꯃꯤꯟꯅꯕ ꯐꯣꯇꯣꯗꯣ ꯋꯥꯆꯦꯞ ꯒ꯭ꯔꯨꯞꯇ ꯊꯥꯖꯤꯜꯂꯤ꯫ "ꯊꯥꯔꯕꯅꯦ, ꯌꯦꯡꯉꯣ꯫" ꯅꯨꯄꯤꯁꯤꯡꯗꯣ ꯋꯥꯆꯦꯞꯇ ꯆꯪꯗꯨꯅ ꯌꯦꯡꯂꯤ꯫ ꯏꯔꯥꯏꯂꯩꯃꯗꯤ ꯎꯕꯒ, "ꯑꯦ, ꯁꯤ ꯅꯨꯄꯥꯁꯤꯗꯤ ꯑꯩꯈꯣꯏ ꯃꯣꯜꯗ ꯊꯕꯛ ꯇꯧꯕꯗꯨꯅꯦ꯫" ꯅꯤꯉꯣꯜꯅ, "ꯑꯁꯦꯡꯕꯔꯣ?" "ꯃꯥꯅꯦ꯫" ꯃꯤꯅꯥ ꯅꯤꯡꯁꯤꯡꯂꯛꯏ ꯖꯨꯁ ꯍꯩꯖꯤꯟꯈꯤꯕꯗꯨ꯫ "ꯑꯁ, ꯑꯩ ꯀꯩꯅꯣ ꯅꯤꯡꯁꯤꯡꯂꯛꯑꯦ ꯑꯗꯨꯗꯤ꯫" ꯄ꯭ꯔꯦꯃꯤꯅ, "ꯏ, ꯀꯩ ꯅꯤꯡꯁꯤꯡꯂꯒꯦ?" "ꯊꯥꯏꯅ ꯑꯩꯉꯣꯟꯗ ꯖꯨꯁ ꯍꯩꯖꯤꯟꯈꯤꯕꯗꯣ ꯑꯗꯨ ꯅꯤꯡꯁꯤꯡꯂꯛꯑꯦ꯫" ꯏꯔꯥꯏꯂꯩꯃꯅ, "ꯃꯥꯅꯦ, ꯃꯥꯅꯦ, ꯑꯩꯗꯤ ꯀꯩꯅꯣꯝꯗꯨ ꯅꯤꯡꯁꯤꯡꯂꯦꯕꯣ꯫" ꯏ, ꯀꯩ ꯑꯃꯨꯛ ꯅꯤꯡꯁꯤꯡꯂꯕ ꯅꯪꯅ? ꯃꯥꯅ ꯅꯪꯒꯤ ꯐꯨꯔꯤꯠꯀꯤ ꯁꯦꯜꯗꯣ ꯊꯥ 3 ꯆꯪꯅꯅꯦ ꯃꯆꯤꯠ ꯃꯆꯤꯠ ꯊꯤꯈꯤꯕꯅꯦ꯫ ꯃꯤꯅꯥꯅ, ꯏ, ꯀꯌꯥꯗ ꯅꯨꯡꯁꯤꯔꯤꯅꯣ ꯌꯦꯡꯉꯨꯅꯦ ꯑꯩꯒꯤ ꯅꯨꯄꯥꯁꯦ꯫ ꯑꯩꯁꯨ ꯃꯥꯒꯤ ꯐꯨꯔꯤꯠ ꯑꯃꯗꯤ ꯂꯩꯕꯤ ꯇꯥꯔꯦ꯫ ꯅꯨꯡꯉꯥꯏꯅ ꯋꯥꯔꯤ ꯁꯥꯟꯅꯔꯤꯉꯩꯗ ꯊꯣꯏꯕꯤꯁꯅꯥꯒꯤ ꯒꯥꯔꯤꯗꯣ ꯏꯔꯥꯏꯂꯩꯃ ꯍꯣꯏꯒꯤ ꯁꯨꯃꯥꯡꯗ ꯊꯧꯖꯤꯜꯂꯛꯏ꯫ ꯏꯔꯥꯏꯂꯩꯃ ꯒꯥꯔꯤ ꯑꯃ ꯊꯧꯖꯤꯜꯂꯛꯄꯗꯨꯗ ꯊꯣꯡꯅꯥꯎꯗꯒꯤ ꯌꯦꯡꯂꯛꯏ꯫ ꯑꯦꯍꯥꯏ, ꯑꯃꯁꯦ ꯑꯩꯈꯣꯏꯗ ꯂꯥꯛꯑꯦꯅꯦ꯫ ꯋꯥꯔꯤ ꯂꯤꯗꯣꯏ ꯑꯣꯏꯔꯤꯅꯤ꯫ ꯌꯦꯅꯤꯡꯊꯥ ꯀꯟꯅ ꯂꯥꯛꯂꯤꯕꯅꯤ ꯃꯥ꯫ ꯄ꯭ꯔꯦꯃꯤꯁꯨ ꯅꯣꯛꯂꯗꯨꯅ, ꯑꯩꯗꯤꯅꯦ, ꯄꯦꯜꯂꯦ꯫ ꯃꯥꯅ ꯇꯥꯟꯅꯔꯤꯕ ꯅꯨꯄꯥꯗꯨꯕꯨ ꯑꯣꯏꯒꯗ꯭ꯔꯣ? ꯏꯕꯦꯝꯃ ꯃꯦꯝꯇꯣꯝꯕꯤ, ꯃꯥꯁꯦ ꯀꯅꯥꯅꯣ ꯈꯪꯉꯤ ꯅꯠꯇ꯭ꯔꯣ? ꯃꯤ ꯃꯥꯅ ꯇꯧꯒꯦꯅ ꯈꯟꯈ꯭ꯔꯗꯤ ꯐꯪꯗꯕ ꯂꯩꯇꯕꯅꯤ꯫ ꯅꯤꯉꯣꯜꯒꯤ ꯋꯥꯗꯨꯗ ꯃꯤꯅꯥꯁꯨ ꯅꯣꯛꯂꯗꯨꯅ, ꯑꯗꯨꯅꯕꯨ ꯀꯣꯛꯆꯥꯛꯄꯤ ꯍꯥꯏꯅ ꯍꯥꯏꯅꯩꯗꯨꯅꯤ ꯀꯩꯅꯣ꯫ ꯉꯥꯏꯈꯣ, ꯑꯗꯨꯏ ꯅꯨꯄꯥꯗꯣ ꯑꯩ ꯑꯁꯦꯡꯕꯗ ꯎꯈꯤꯒꯨꯝ ꯇꯧꯔꯦꯀꯣ꯫ ꯏꯔꯥꯏꯂꯩꯃꯅ, ꯍꯣꯏ, ꯍꯣꯏ, ꯎꯔꯝꯒꯅꯤ꯫ ꯑꯩ ꯅꯥꯔꯤꯀꯥꯟꯗ ꯇꯧꯁꯤꯟ ꯇꯧꯁꯤꯟꯅꯗꯅ ꯊꯕꯛ ꯌꯥꯝ ꯄꯨꯕꯅꯦ, ꯗ꯭ꯔꯥꯏꯚꯔ ꯑꯣꯏꯅ꯫ ꯊꯣꯏꯕꯤꯁꯅꯥꯁꯨ ꯒꯥꯔꯤꯗꯒꯤ ꯀꯨꯝꯊꯔꯒ ꯆꯨꯝꯗ꯭ꯔꯤꯡ ꯏꯔꯥꯏꯂꯩꯃꯒꯤ ꯀꯥꯗ ꯆꯪꯁꯤꯜꯂꯛꯏ꯫ ꯀꯥ ꯍꯦꯛ ꯌꯧꯕꯒ, "ꯀꯅꯥꯒꯅꯣ ꯌꯥꯝ ꯅꯨꯡꯉꯥꯏꯅ ꯋꯥꯔꯤ ꯁꯥꯟꯅꯔꯤꯗꯨꯕꯣ?" "ꯃꯌꯥꯝꯒꯅꯦ꯫" ꯇꯣꯡꯂꯛꯂꯤꯕ ꯈꯣꯡꯎꯞꯇꯨ ꯂꯧꯊꯣꯛꯂꯒ ꯏꯔꯥꯏꯂꯩꯃꯒꯤ ꯆꯄꯜꯗꯨ ꯇꯣꯡꯂꯒ ꯋꯥꯁꯔꯨꯝꯗ ꯆꯪꯗꯨꯅ ꯃꯈꯣꯡꯗꯨ ꯆꯥꯝꯊꯣꯛꯂꯒ ꯐꯃꯨꯡꯗ ꯀꯥꯔꯛꯏ꯫ "ꯍꯩ ꯍꯥ, ꯀꯅꯥ ꯀꯅꯥꯅꯣ ꯋꯥꯔꯤ ꯁꯥꯟꯅꯔꯤꯕꯣ?" "ꯑꯩꯈꯣꯏ ꯄꯥꯔꯇꯤꯅꯦꯃꯤ꯫ ꯁꯦ, ꯁꯥꯟꯅꯔꯝꯃꯣ, ꯑꯩ ꯖꯨꯁ ꯁꯦꯝꯕꯤꯔꯝꯒꯦ ꯅꯪꯒꯤ꯫" "ꯍꯣꯏ꯫" ꯏꯔꯥꯏꯂꯩꯃ ꯃꯥꯒꯤ ꯐꯣꯟꯗꯨ ꯄꯤꯁꯤꯜꯂꯝꯂꯒ ꯆꯥꯛꯈꯨꯝꯗ ꯖꯨꯁ ꯁꯦꯝꯕ ꯆꯠꯈꯤ꯫ ꯐꯣꯟꯗꯨ ꯄꯥꯏꯔꯒ ꯊꯣꯏꯕꯤꯁꯅꯥꯅ, "ꯍꯜꯂꯣ, ꯍꯜꯂꯣ, ꯁꯛ ꯐꯖꯕꯤ, ꯎꯅꯔꯛꯑꯕꯣ?" ꯄ꯭ꯔꯦꯃꯤꯒꯤ ꯋꯥꯗꯨꯗ ꯊꯣꯏꯕꯤꯁꯅꯥ ꯈꯤꯇꯪꯒ ꯁꯨꯛꯇꯛꯂꯒ ꯇꯧꯅ, "ꯏꯔꯥꯏꯅ ꯍꯥꯏꯔꯤ ꯑꯣꯏꯔꯝꯅꯤꯅꯦ꯫ ꯊꯦꯡꯅꯔꯛꯇꯦꯗ ꯏꯕꯦꯝꯃ꯫" ꯅꯤꯉꯣꯜꯅ, "ꯅꯪꯕꯨ ꯑꯗꯨꯕꯨ ꯑꯣꯏꯗꯧꯔꯤꯕꯣ ꯇꯧꯔꯤꯗꯨꯕꯣ?" "ꯑꯣꯏꯅꯕ ꯅꯠꯇ꯭ꯔꯣ ꯑꯩꯅ ꯃꯥ ꯇꯥꯟꯅꯔꯤꯁꯦ?" "ꯍꯣꯏ, ꯍꯣꯏ, ꯇꯥꯟꯅꯧ, ꯇꯥꯟꯅꯧ꯫" ꯃꯤꯅꯥꯁꯨ ꯌꯥꯎꯁꯤꯜꯂꯛꯏ꯫ ꯅꯝꯕꯔ ꯂꯩꯇ꯭ꯔꯣ? ꯀꯣꯛ ꯐꯣꯟ ꯇꯧ ꯌꯥꯗ꯭ꯔꯣ? ꯑꯩꯃꯥ, ꯂꯩꯌꯦ, ꯀꯥꯎꯏꯅꯦ꯫ ꯀꯥꯎꯅꯤ ꯅꯪ꯫ ꯑꯗꯨꯗꯅꯦ ꯀꯣꯛꯆꯥꯛꯄꯤꯅ ꯍꯥꯏꯔꯛꯇꯣꯏꯁꯦ꯫ ꯑꯁ, ꯑꯩꯗꯤꯕꯀꯣ, ꯀꯥꯎꯏꯗ ꯇꯧꯔꯤꯁꯦ꯫ ꯉꯁꯥꯏ ꯃꯣꯏ ꯑꯗꯨꯋꯥꯏꯗ ꯅꯨꯄꯥ ꯑꯃ ꯊꯦꯡꯅꯔꯛꯑꯦ꯫ ꯑꯗꯨꯗ ꯃꯥꯒꯤ ꯂꯩꯐꯝ ꯑꯃꯇ ꯍꯪꯕꯤꯔꯣ ꯀꯥꯏꯅꯒ ꯍꯥꯏꯔꯝꯃꯤꯅꯦ꯫ ꯑꯩꯗꯤ ꯄꯨꯡꯀꯥꯎ ꯍꯦꯛ ꯀꯥꯎꯏ ꯍꯥꯏꯕ, ꯄꯦꯜꯂꯕꯅꯦ ꯍꯥꯏꯁꯤꯅꯦ꯫ ꯃꯤꯅꯥꯅ, ꯊꯣꯏꯒꯤ ꯂꯥꯏꯕꯛ ꯇꯥꯔꯦꯅꯦ ꯑꯗꯨꯗꯤ꯫ ꯄꯥꯏꯌꯨꯀꯣ, ꯑꯩ ꯐꯣꯟ ꯑꯝꯇ ꯇꯧꯒꯦ꯫ ꯇꯧꯁꯤꯜꯂꯣ, ꯇꯧꯁꯤꯜꯂꯣ꯫ ꯊꯣꯏꯕꯤꯁꯅꯥ ꯃꯥꯒꯤ ꯕꯦꯒꯇꯒꯤ ꯐꯣꯟꯗꯨ ꯂꯧꯊꯣꯛꯂꯒ ꯀꯟꯇꯦꯛꯇ ꯆꯪꯂꯒ ꯊꯃꯣꯏꯒꯤ ꯃꯕꯨꯡꯉꯣ ꯍꯥꯏꯅ ꯊꯥꯔꯤꯕ ꯅꯝꯕꯔ ꯑꯗꯨꯗ ꯊꯤꯔꯒ ꯀꯣꯜ ꯇꯧꯔꯤ꯫ ꯁꯣꯝꯗꯅ ꯆꯤꯡꯂꯦꯝꯕ ꯒꯦꯝ ꯀꯟꯅ ꯁꯥꯟꯅꯔꯤ꯫ ꯉꯁꯥꯏꯗꯒꯤ ꯂꯩꯁꯅꯥꯅ ꯀꯣꯜ ꯇꯧꯔꯛꯄꯗ ꯈꯥꯡꯕ ꯉꯝꯗꯗꯅ ꯒꯦꯝ ꯁꯥꯟꯅꯕꯗ ꯗꯤꯁꯇꯔꯕ ꯇꯧꯋꯦ ꯍꯥꯏꯗꯅ ꯗꯨ ꯅꯣꯠ ꯗꯤꯁꯇꯔꯕ ꯊꯝꯂꯒ ꯒꯦꯝ ꯁꯥꯟꯅꯔꯒ ꯂꯩꯕꯅꯤꯅ ꯃꯥꯅ ꯐꯣꯟ ꯇꯧꯔꯕꯁꯨ ꯆꯠꯇ꯭ꯔꯦ꯫ ꯑꯦ, ꯃꯥꯒꯤ ꯐꯣꯟꯁꯦ ꯆꯠꯇꯤꯌꯦ꯫ ꯃꯃꯤꯡꯕꯨ ꯀꯩ ꯀꯧꯒꯦ? ꯀꯅꯥꯕꯣ? ꯅꯪꯅ ꯇꯥꯟꯅꯔꯤꯕꯗꯣ꯫ ꯑꯩꯒꯤ ꯊꯃꯣꯏꯒꯤ ꯃꯕꯨꯡꯉꯣꯗꯨꯔꯣ? ꯆꯤꯡꯂꯦꯝꯕ꯫ ꯈꯪꯗꯦ, ꯑꯩꯁꯦ ꯃꯥ ꯌꯥꯝ ꯉꯥꯎꯏ꯫ ꯃꯥꯅ ꯇꯧꯔꯛꯄ ꯊꯕꯛ ꯈꯨꯗꯤꯡ ꯈꯪꯗꯦꯗ, ꯅꯨꯄꯥ ꯌꯥꯝꯅ ꯊꯣꯛꯏ꯫ ꯃꯁꯛ ꯐꯪꯉꯦ ꯐꯖꯩ, ꯈꯣꯟꯖꯦꯜ ꯍꯥꯏꯔꯦ ꯅꯨꯄꯥꯗ ꯅꯨꯄꯥ ꯃꯥꯜꯂꯤ꯫ ꯑꯩ ꯀꯩ ꯍꯥꯏꯗꯣꯏꯅꯣ ꯈꯪꯗꯦꯗ꯫ ꯏꯕꯦꯝꯆꯥ ꯆꯤꯡꯂꯦꯝꯕꯒ ꯂꯣꯏꯅꯅ ꯕꯖꯥꯔꯗ ꯄꯣꯠ ꯂꯩꯕ ꯂꯥꯛꯂꯦ꯫ ꯊꯣꯏꯕꯤꯁꯅꯥꯁꯨ ꯏꯔꯥꯏꯂꯩ ꯃꯈꯣꯏꯗ ꯆꯪꯂꯨꯔꯕ ꯃꯇꯨꯡꯗ ꯃꯥꯁꯨ ꯌꯨꯝꯒꯤ ꯄꯣꯠ ꯆꯩ ꯈꯔ ꯂꯩꯕ ꯂꯥꯛꯂꯤ꯫ ꯒꯥꯔꯤ ꯄꯥꯔꯀꯤꯡꯗ ꯒꯥꯔꯤꯗꯨ ꯄꯥꯔꯛ ꯇꯧꯔꯝꯂꯕ ꯃꯇꯨꯡ ꯈꯣꯡꯅ ꯇꯞꯂꯤ ꯇꯞꯂꯤ ꯆꯪꯁꯤꯜꯂꯛꯏ꯫ ꯀꯩꯀꯩ ꯊꯣꯛꯄꯖꯥꯠꯅꯣꯅꯦ? ꯃꯆꯤꯟꯗ ꯁꯣꯜꯂꯤ꯫ ꯃꯇꯥꯏ ꯑꯣꯏꯔꯞꯅ ꯐꯝꯂꯤꯕꯤ ꯅꯨꯄꯤ ꯑꯗꯨꯒꯤ ꯃꯅꯥꯛꯇ ꯆꯪꯁꯤꯟꯗꯨꯅ, "ꯏꯃꯥ, ꯁꯤ ꯈꯥꯃꯦꯟꯁꯦ ꯀꯦꯖꯤꯗ ꯀꯌꯥꯅꯣ?" "ꯂꯨꯄꯥ 40 ꯈꯛꯇꯅꯤꯅꯦꯍꯦ꯫" "ꯑꯣ, ꯀꯦꯖꯤ 1 ꯄꯤꯕꯤꯔꯣ ꯏꯃꯥ꯫" ꯃꯥꯅ ꯂꯩꯔꯤꯕ ꯖꯒꯥꯗꯣ ꯂꯝꯕꯤ ꯃꯄꯥꯟ ꯑꯣꯏꯕꯅꯤꯅ ꯇ꯭ꯔꯥꯐꯤꯛ ꯄꯨꯂꯤꯁ ꯂꯥꯛꯄꯗꯨꯗ ꯄꯣꯠ ꯌꯣꯜꯂꯤꯕꯤ ꯅꯨꯄꯤ ꯑꯗꯨ ꯃꯥꯒꯤ ꯄꯣꯠ ꯇꯝꯂꯕ ꯃꯇꯨꯡꯗ ꯃꯥꯒꯤ ꯄꯣꯠꯁꯤꯡꯗꯨ ꯈꯣꯝꯖꯤꯟꯗꯨꯅ ꯑꯇꯣꯞꯄ ꯃꯐꯝ ꯑꯃꯗ ꯐꯝꯅꯕ ꯆꯠꯈ꯭ꯔꯦ꯫ ꯃꯥꯁꯨ ꯃꯈꯜ ꯃꯊꯦꯜ ꯌꯦꯡꯂꯤꯉꯩꯗ ꯃꯅꯤꯡꯗ ꯀꯅꯥꯒꯨꯝꯕ ꯑꯃꯅ ꯃꯥꯒꯤ ꯃꯇꯨꯡꯗ ꯏꯟꯅꯔꯛꯂꯦ꯫ ꯃꯥꯁꯨ ꯑꯃꯨꯛ ꯑꯃꯨꯛ ꯃꯅꯤꯡ ꯑꯣꯟꯊꯣꯔꯛꯄꯗ ꯀꯅꯥꯁꯨ ꯂꯩꯔꯝꯗꯦ꯫ ꯄꯣꯠ ꯆꯩꯁꯤꯡ ꯂꯩꯕ ꯂꯣꯏꯔꯗꯨꯅ ꯒꯥꯔꯤꯗ ꯄꯣꯠ ꯆꯩꯁꯤꯡꯗꯣ ꯍꯥꯞꯆꯤꯜꯂꯒ ꯒꯥꯔꯤ ꯁ꯭ꯇꯥꯔꯠ ꯇꯧꯔꯛꯄꯗ ꯆꯤꯡꯂꯦꯝꯕꯒ ꯏꯕꯦꯝꯆꯥꯒ ꯕꯖꯥꯔꯗꯒꯤ ꯊꯣꯛꯂꯛꯄꯗꯨ ꯎꯔꯦ꯫ ꯉꯛꯅ ꯌꯦꯡꯂꯤ꯫ "ꯑꯥꯏ, ꯃꯥꯗꯤ ꯀꯩꯗꯧꯔꯤꯕ ꯁꯤꯗ? ꯀꯅꯥꯅꯣ ꯅꯨꯄꯤꯁꯤꯅ? ꯃꯃꯥꯒ ꯑꯣꯏꯔꯖꯥꯠꯂꯣ? ꯀꯥꯟꯅꯗꯦ, ꯁꯤꯗꯤ ꯑꯝꯇ ꯎꯅꯔꯨꯒꯦ꯫" ꯁ꯭ꯇꯥꯔꯠ ꯇꯧꯒꯦ ꯇꯧꯔꯝꯕꯗꯨ ꯃꯨꯊꯠꯂꯗꯨꯅ ꯒꯥꯔꯤꯗꯒꯤ ꯀꯨꯝꯊꯔꯛꯂꯤ꯫ ꯁꯣꯠ ꯁꯣꯠ ꯄꯣꯠ ꯂꯩꯁꯤꯟꯅꯕ ꯁꯥꯔꯒ ꯏꯟꯅꯔꯛꯂꯤ꯫ "ꯏꯕꯨꯡꯉꯣ, ꯏꯕꯨꯡꯉꯣ, ꯅꯨꯡꯁꯥꯅ ꯅꯨꯡꯁꯥꯒ ꯁꯥꯕꯅꯦ, ꯑꯁꯤꯒꯤ ꯍꯣꯇꯦꯜꯁꯤꯗ ꯀꯩꯅꯣꯝꯇ ꯊꯛꯂꯨꯁꯤꯗꯅ꯫" "ꯍꯣꯏ, ꯏꯃꯥ꯫" ꯏꯕꯦꯝꯆꯥꯒ ꯆꯤꯡꯂꯦꯝꯕꯒ ꯃꯥꯡꯗ ꯂꯩꯔꯤꯕ ꯍꯣꯇꯦꯜ ꯑꯗꯨꯗ ꯆꯪꯁꯤꯜꯂꯛꯏ꯫ ꯊꯣꯏꯕꯤꯁꯅꯥꯁꯨ ꯍꯣꯇꯦꯜ ꯑꯗꯨꯗ ꯆꯪꯂꯗꯨꯅ ꯐꯝꯂꯤ꯫ ꯍꯣꯇꯦꯜ ꯑꯗꯨꯗ ꯌꯥꯎꯕ ꯅꯨꯄꯥ ꯑꯃ ꯃꯤꯒꯤ ꯑꯆꯥ ꯑꯊꯛ ꯄꯤꯔꯕ ꯃꯇꯨꯡ ꯊꯣꯛꯂꯛꯄꯗꯨꯗ ꯏꯕꯦꯝꯆꯥ ꯅꯨꯄꯥ ꯑꯗꯨꯗ ꯑꯣꯟꯁꯤꯜꯂꯗꯨꯅ, "ꯏꯕꯨꯡꯉꯣ, ꯆꯥ ꯑꯅꯤ ꯑꯃꯒ ꯄꯔꯥꯊꯥ ꯑꯅꯤ ꯑꯃꯇꯒ ꯄꯤꯕꯤꯔꯛꯑꯣ꯫" "ꯍꯣꯏ꯫" ꯊꯣꯏꯕꯤꯁꯅꯥꯁꯨ ꯃꯐꯝ ꯑꯗꯨꯗ ꯆꯪꯁꯤꯜꯂꯒ ꯐꯝꯂꯤ꯫ ꯃꯈꯨꯠꯅ ꯆꯨꯕꯥ ꯃꯦꯠꯂꯒ ꯅꯣꯛꯐꯦꯠ ꯇꯧꯅ ꯊꯃꯣꯏꯒꯤ ꯃꯕꯨꯡ ꯃꯥꯕꯨ ꯊꯋꯥꯏ ꯇꯥꯅ ꯌꯦꯡꯖꯔꯤ꯫ ꯅꯨꯄꯥ ꯑꯃꯅ ꯃꯉꯣꯟꯗ ꯑꯣꯟꯁꯤꯜꯂꯛꯂꯒ, "ꯀꯩꯀꯩ ꯆꯥꯁꯤꯒꯦ?" "ꯍꯥ? ꯑꯩꯒꯤ ꯆꯥ ꯑꯃꯒ ꯄꯔꯥꯊꯥ ꯑꯃꯒ ꯄꯤꯕꯤꯔꯛꯑꯣ꯫" ꯍꯣꯇꯦꯜ ꯑꯗꯨꯗ ꯂꯩꯔꯤꯕ ꯅꯨꯄꯥ ꯑꯅꯤ ꯑꯗꯨꯅ ꯊꯣꯏꯕꯤꯁꯅꯥꯗ ꯆꯥꯗꯣꯏꯒꯤ ꯌꯦꯡꯂꯤ꯫ "ꯑꯥꯗ ꯅꯨꯄꯤ ꯑꯃ ꯐꯝꯃꯤꯁꯦ ꯄꯣꯁ ꯇꯥꯗ꯭ꯔꯣ?" "ꯀꯥꯏꯅꯣ?" "ꯑꯥꯗꯒꯤꯁꯦ꯫ ꯋꯥꯎ, ꯑꯁꯤꯗꯤ ꯃꯩ ꯆꯠꯂꯦꯍꯦ꯫ ꯀꯥꯟꯅꯗꯦ, ꯂꯥꯛꯑꯣ, ꯃꯅꯥꯛꯇ ꯆꯪꯁꯤꯜꯂꯨꯁꯤ꯫" "ꯌꯥꯏꯅꯦ꯫" ꯍꯣꯇꯦꯜ ꯐꯝꯂꯤꯕ ꯅꯨꯄꯥꯗꯨꯁꯨ ꯂꯥꯛꯂꯤꯕ ꯃꯤꯁꯤꯡꯗꯨꯒꯤ ꯆꯥꯅꯕ ꯄꯤꯔꯤ꯫ ꯅꯨꯄꯥ ꯑꯅꯤ ꯑꯗꯨꯅ ꯏꯪꯒꯤꯠ ꯇꯧꯅꯔꯕ ꯃꯇꯨꯡꯗ ꯆꯥꯅꯕ ꯄꯨꯔꯛꯂꯤꯕ ꯅꯨꯄꯥꯗꯨꯕꯨ ꯃꯈꯣꯏꯅ ꯈꯨꯗꯤ ꯊꯤꯍꯜꯂꯗꯨꯅ ꯊꯣꯏꯕꯤꯁꯅꯥꯒꯤ ꯐꯨꯔꯤꯠꯇ ꯆꯥ ꯑꯁꯥꯕꯗꯨ ꯍꯩꯖꯤꯜꯂꯛꯏ꯫ ꯊꯣꯏꯕꯤꯁꯅꯥ ꯈꯪꯕꯣꯏ ꯂꯥꯛꯄꯣꯏ, "ꯑꯥ!" ꯈꯪꯍꯧꯗꯦ, ꯊꯨꯅ ꯍꯧꯒꯠꯂꯒ ꯅꯨꯄꯥ ꯑꯗꯨꯒꯤ ꯃꯃꯥꯏꯗ ꯈꯨꯄꯥꯛꯅ ꯊꯥꯈꯤꯕ꯫ ꯂꯩꯔꯤꯕ ꯃꯌꯥꯝ ꯑꯗꯨꯁꯨ ꯂꯣꯏꯅ ꯊꯣꯏꯕꯤꯁꯅꯥ ꯑꯃꯗꯤ ꯍꯣꯇꯦꯜ ꯑꯗꯨꯒꯤ ꯅꯨꯄꯥꯗꯨꯗ ꯂꯣꯏꯅ ꯌꯦꯡꯂꯛꯏ꯫ ꯊꯣꯏꯕꯤꯁꯅꯥ ꯁꯥꯎꯅ, "ꯅꯃꯤꯠ ꯎꯗ꯭ꯔꯣ? ꯊꯕꯛ ꯑꯃ ꯇꯧꯕꯗ ꯑꯗꯨꯛ ꯌꯥꯝꯅ ꯆꯦꯛꯁꯤꯟꯗ꯭ꯔꯤꯗꯣ ꯀꯩꯒꯤꯅꯣ, ꯍꯥ?" "ꯑꯩ ꯁꯣꯏꯈ꯭ꯔꯦ꯫" "ꯁꯣꯏꯈ꯭ꯔꯦ ꯍꯥꯏꯔꯒ ꯍꯦꯛꯇ ꯌꯥꯔꯕꯣ?" ꯊꯣꯏꯕꯤꯁꯅꯥ ꯉꯥꯏꯍꯥꯛꯀꯤ ꯑꯁꯥꯎꯕꯗ ꯃꯁꯥꯗ ꯆꯥ ꯍꯩꯖꯤꯜꯂꯤꯕꯗꯨ ꯈꯟꯖꯤꯟꯗ꯭ꯔꯦ꯫ ꯍꯣꯇꯦꯜ ꯑꯗꯨꯒꯤ ꯃꯄꯨꯗꯨꯁꯨ ꯊꯨꯅ ꯃꯥꯒꯤ ꯃꯅꯥꯛꯇ ꯂꯥꯛꯂꯗꯨꯅ, "ꯏꯕꯦꯝꯃ, ꯁꯥꯎꯕꯤꯔꯅꯨ, ꯑꯩꯈꯣꯏ ꯁꯣꯏꯈ꯭ꯔꯦ꯫" ꯊꯣꯏꯕꯤꯁꯅꯥ ꯁꯥꯎꯅꯤꯡꯅ ꯃꯥꯒꯤ ꯍꯧꯅꯕꯤꯗꯨ ꯇꯧꯔꯛꯂꯤ, ꯈꯣꯟ ꯀꯟꯂꯞ꯫ "ꯅꯈꯣꯏꯒꯤ ꯊꯕꯛ ꯇꯧꯔꯤꯕ ꯃꯤꯁꯤꯡꯁꯦ ꯑꯁꯨꯛ ꯌꯥꯝꯅ ꯆꯦꯛꯁꯤꯟꯗ꯭ꯔꯤꯁꯦ ꯀꯩꯒꯤꯅꯣ? ꯃꯇꯨꯡꯗꯗꯤ ꯑꯗꯨꯃꯥꯏꯅ ꯇꯧꯅꯣ꯫" ꯉꯥꯏꯍꯥꯛꯀꯤ ꯑꯁꯥꯎꯕꯅ ꯍꯣꯇꯦꯜ ꯃꯄꯨ ꯑꯗꯨꯗ ꯆꯩꯕ ꯌꯥꯕ ꯆꯩꯔꯝꯂꯒ ꯕꯦꯒꯇꯒꯤ ꯄꯩꯁꯥ ꯂꯧꯊꯣꯛꯂꯒ ꯍꯣꯇꯦꯜ ꯃꯄꯨ ꯑꯗꯨꯗ ꯂꯥꯛꯇꯅ ꯂꯪꯁꯤꯜꯂꯛꯏ꯫ "ꯑꯩꯅ ꯅꯈꯣꯏꯒꯤ ꯑꯆꯥꯄꯣꯠ ꯆꯥꯗ꯭ꯔꯕꯁꯨ ꯄꯩꯁꯥꯗꯤ ꯂꯧꯒꯦ ꯍꯥꯏꯔꯛꯀꯅꯤꯅꯦ꯫ ꯁꯦ ꯄꯩꯁꯥ꯫" ꯃꯥ ꯀꯅꯥꯁꯨ ꯍꯟꯅ ꯌꯦꯡꯂꯝꯗꯅ ꯍꯣꯇꯦꯜ ꯑꯗꯨꯗꯒꯤ ꯊꯣꯛꯈꯤ꯫ ꯍꯣꯇꯦꯜ ꯃꯄꯨ ꯑꯗꯨ ꯃꯤꯌꯥꯝ ꯃꯃꯥꯡꯗꯨꯗ ꯏꯀꯥꯏꯕ ꯑꯃꯁꯨ ꯌꯥꯎꯔꯤ꯫ ꯁꯣꯏꯈ꯭ꯔꯦ ꯍꯥꯏꯖꯔꯕꯁꯨ ꯇꯥꯕꯤꯈꯤꯗ꯭ꯔꯦ꯫ ꯂꯩꯍꯧꯔꯤꯕ ꯃꯌꯥꯝ ꯑꯗꯨꯅ ꯆꯤꯕꯣꯟ ꯆꯤꯕꯣꯟ ꯋꯥꯔꯤ ꯁꯥꯟꯅꯔꯤ꯫ "ꯍꯧꯖꯤꯛꯀꯤ ꯅꯨꯄꯤꯗꯣ ꯃꯀꯣꯛꯇꯤ ꯐꯖꯅ ꯆꯥꯛꯄꯖꯥꯠꯅꯤꯅꯦ꯫ ꯃꯁꯛ ꯐꯖꯩꯅ ꯈꯜꯂꯨꯔꯒ ꯀꯣꯛ ꯆꯥꯛꯄꯤ ꯑꯣꯏꯔꯖꯥꯠꯂꯥ? ꯃꯌꯨꯝꯗꯒ ꯂꯥꯌꯦꯡꯗ꯭ꯔꯤꯖꯥꯠꯂꯣ? ꯃꯃꯥ ꯃꯄꯥꯗꯨꯕꯨ ꯉꯥꯎꯕꯖꯥꯠꯂꯥ ꯍꯥꯏꯕꯅꯤꯗ꯫" "ꯑꯗꯨꯅꯤ, ꯃꯥꯒꯤ ꯃꯀꯣꯛ ꯈꯨꯆꯥꯛꯇꯣ ꯀꯔꯤꯅꯣ?" ꯆꯤꯡꯂꯦꯝꯕꯁꯨ ꯃꯌꯥꯝꯅ ꯍꯥꯏꯅꯔꯤꯕ ꯋꯥꯗꯣ ꯃꯥꯁꯨ ꯇꯥꯔꯤꯕꯅꯤ꯫ "ꯏꯕꯨꯡꯉꯣ, ꯍꯧꯖꯤꯛꯀꯤ ꯅꯨꯄꯤꯗꯨꯕꯨ ꯀꯅꯥ ꯑꯣꯏꯔꯖꯥꯠꯅꯣ?" "ꯈꯪꯗꯦꯗ꯫" "ꯃꯥꯅ ꯇꯧꯔꯤꯗꯨꯕꯨ ꯆꯨꯝꯖꯥꯠꯂꯣ? ꯃꯤꯑꯣꯏꯕꯒꯤ ꯋꯥꯍꯩ ꯑꯃꯠꯇꯁꯨ ꯍꯥꯏꯔꯝꯗꯅ ꯔꯦꯁꯄꯦꯛꯁꯨ ꯎꯠꯇꯦꯅꯦ꯫ ꯀꯌꯥꯝ ꯂꯤꯡꯕ ꯏꯃꯨꯡꯒꯤ ꯃꯆꯥ ꯑꯣꯏꯔꯖꯥꯠꯅꯣ?" "ꯃꯥꯒꯤꯗꯣ ꯀꯣꯛ ꯆꯥꯛꯄꯒꯤꯅꯤ꯫ ꯃꯥꯏꯗꯣ ꯀꯣꯛ ꯆꯥꯛꯄ ꯃꯥꯜꯂꯤ꯫ ꯅꯠ ꯈꯔ ꯂꯩꯊꯣꯛꯂꯕ ꯅꯨꯄꯤ ꯃꯥꯜꯂꯤ ꯃꯥ꯫" ꯊꯣꯏꯕꯤꯁꯅꯥ ꯃꯁꯥꯗꯣ ꯁꯥꯎꯅꯤꯡꯕꯩ ꯀꯔꯤ ꯑꯣꯏ ꯐꯤꯡꯅ ꯒꯥꯔꯤꯗꯨ ꯊꯧꯔꯛꯂꯤ꯫ ꯃꯥꯒꯤ ꯒꯥꯔꯤ ꯃꯅꯤꯡꯗ ꯅꯨꯄꯥ ꯑꯃꯁꯨ ꯕꯒꯟ ꯂꯧꯈꯠꯄꯒ ꯁꯣꯔꯣꯛ ꯁꯦꯝꯕꯒꯤ ꯂꯝꯕꯤꯅ ꯆꯤꯟꯕꯒ ꯃꯥꯒꯤ ꯒꯥꯔꯤ ꯃꯅꯤꯡꯗ ꯊꯦꯡꯖꯤꯜꯂꯛꯏ꯫ ꯅꯨꯄꯥ ꯑꯗꯨꯅ ꯁꯥꯎꯅ ꯃꯥꯒꯤ ꯒꯥꯔꯤ ꯇꯝꯅ ꯂꯥꯛꯂꯤ꯫ ꯃꯥꯗꯤ ꯈꯔꯒ ꯁꯥꯎꯅꯤꯡꯂꯒ ꯂꯩꯔꯦ꯫ ꯊꯨꯅ ꯃꯥꯁꯨ ꯒꯥꯔꯤꯗꯒꯤ ꯀꯨꯝꯊꯔꯛꯏ꯫ ꯅꯨꯄꯥ ꯑꯗꯨꯅ ꯃꯉꯣꯟꯗ ꯌꯦꯡꯂꯒ ꯀꯔꯦꯝ ꯀꯊꯥꯏꯅꯗꯨꯅ, "ꯏꯕꯦꯝꯃ, ꯒꯥꯔꯤꯗꯣ ꯈꯔ ꯐꯖꯅ ꯌꯦꯡꯉꯒ ꯊꯧꯕ ꯌꯥꯗ꯭ꯔꯣ?" ꯅꯨꯄꯥ ꯑꯗꯨꯅ ꯉꯥꯡꯂꯛꯂꯤꯕ ꯈꯣꯟ ꯑꯗꯨꯗꯒꯤ ꯊꯣꯏꯕꯤꯁꯅꯥꯁꯨ ꯈꯔ ꯀꯟꯂꯞ ꯍꯥꯏꯔꯛꯏ꯫ "ꯀꯔꯤꯕ? ꯅꯪꯅ ꯃꯤꯒꯤ ꯒꯥꯔꯤ ꯃꯅꯤꯡꯗ ꯊꯧꯖꯤꯜꯂꯛꯑꯒ?" ꯋꯥ ꯃꯈꯥ ꯇꯥꯔꯛꯏ ꯊꯣꯏꯕꯤꯁꯅꯥ꯫ "ꯒꯥꯔꯤꯗꯣ ꯐꯖꯅ ꯊꯧꯕ ꯍꯩꯇ꯭ꯔꯗꯤ ꯊꯧꯔꯨꯅꯨ ꯌꯥꯗ꯭ꯔꯣ? ꯂꯥꯏꯟꯗꯔ ꯀꯩꯅꯣꯝꯃ ꯆꯠꯂꯨ ꯌꯥꯗ꯭ꯔꯣ? ꯁꯦꯀꯦꯟ ꯍꯦꯟ ꯑꯃ ꯊꯧꯖꯤꯜꯂꯒ ꯅꯪ ꯅꯊꯟꯗꯒꯤ ꯂꯝꯕꯤꯔꯣꯁꯦ, ꯍꯥ? ꯂꯝꯕꯤꯁꯦ ꯀꯔꯝꯕ ꯐꯤꯕꯝꯗ ꯂꯩꯒꯦ ꯍꯥꯏꯕꯁꯦ ꯈꯪꯂꯤꯕꯅꯦ꯫ ꯏꯕꯦꯝꯃꯁꯨ ꯐꯖꯅ ꯊꯧꯕ ꯌꯥꯔꯤꯅꯦ꯫ ꯑꯩꯅ ꯀꯥꯏꯗ ꯒꯥꯔꯤꯁꯦ ꯐꯖꯅ ꯊꯧꯗ꯭ꯔꯒꯦ?" ꯑꯃꯨꯛꯁꯨ ꯅꯨꯄꯥ ꯑꯗꯨꯗ ꯑꯃꯨꯛ ꯆꯩꯁꯤꯜꯂꯔꯤ꯫ ꯂꯝꯕꯤꯗ ꯂꯥꯛꯂꯤꯕ ꯒꯥꯔꯤꯁꯤꯡꯁꯨ ꯈꯥꯝꯂꯗꯨꯅ ꯂꯣꯏꯅ ꯀꯨꯝꯍꯩ ꯌꯦꯡꯅꯕꯗꯧꯅ ꯌꯦꯡꯅꯔꯛꯂꯤ꯫ ꯅꯨꯄꯥ ꯑꯗꯨꯅ ꯁꯣꯏꯕꯅꯤꯅ ꯊꯣꯏꯕꯤꯁꯅꯥꯅ ꯍꯥꯏꯔꯛꯄ ꯋꯥ ꯈꯨꯗꯤꯡꯗ ꯈꯨꯝꯕꯗꯤ ꯐꯖꯅ ꯉꯝꯗ꯭ꯔꯕꯅꯤꯅ ꯁꯧꯒꯠꯂꯛꯏ꯫ "ꯍꯦ ꯅꯨꯄꯤ, ꯅꯪꯁꯦ ꯀꯔꯤ ꯑꯣꯏꯔꯤꯒꯦ? ꯅꯪꯅ ꯌꯥꯝꯅ ꯀꯥꯛꯂꯤꯗꯨꯕꯣ? ꯀꯔꯤꯅꯣ? ꯒꯥꯔꯤꯅꯦꯅ ꯅꯃꯥ ꯅꯄꯥꯗꯒꯤ ꯂꯧꯔꯒ ꯊꯧꯔꯒ? ꯍꯦ, ꯅꯪꯒꯨꯝꯕꯅ ꯑꯩꯉꯣꯟꯗ ꯑꯗꯨꯃꯥꯏꯅ ꯍꯥꯏꯕ ꯌꯥꯕ꯭ꯔꯥ? ꯅꯪ ꯅꯁꯥꯅ ꯀꯅꯥ ꯑꯣꯏꯔꯤꯒꯦ?" ꯂꯝꯕꯤ ꯃꯌꯥꯏꯗꯨꯗ ꯇꯧꯅꯔꯤꯕ ꯃꯇꯧ ꯑꯗꯨꯗ ꯃꯐꯝ ꯑꯗꯨꯗꯒꯤ ꯅꯨꯄꯤ ꯑꯃꯅ ꯊꯣꯔꯛꯂꯒ, "ꯍꯦ ꯍꯦ, ꯑꯝꯇ ꯉꯥꯏꯈꯣ, ꯑꯝꯇ ꯉꯥꯏꯈꯣ꯫ ꯀꯅꯥꯅ ꯂꯥꯜꯂꯤ, ꯀꯅꯥꯅ ꯆꯨꯝꯒꯦ ꯍꯥꯏꯕꯗꯣ ꯊꯤꯗꯣꯛꯄꯅ ꯐꯠꯇ꯭ꯔꯣ? ꯅꯣꯏꯅ ꯂꯥꯎꯅꯗꯨꯒꯤ ꯁꯔꯨꯛ?" ꯊꯣꯏꯕꯤꯁꯅꯥ ꯅꯨꯄꯤꯗꯨꯗ ꯑꯣꯟꯁꯤꯜꯂꯛꯂꯒ, "ꯏꯃꯥ, ꯃꯥꯅ ꯃꯥꯒꯤ ꯒꯥꯔꯤꯅ ꯕꯒꯟ ꯂꯧꯈꯠꯅꯕ ꯍꯣꯠꯅꯕꯗ ꯑꯩꯒꯤ ꯒꯥꯔꯤ ꯃꯅꯤꯡꯗ ꯊꯦꯡꯖꯤꯜꯂꯛꯄꯅꯤ꯫" "ꯏꯕꯨꯡꯉꯣ, ꯅꯪꯗꯤ ꯀꯔꯤꯒꯤ ꯕꯒꯟ ꯂꯧꯈꯠꯂꯤꯕ? ꯂꯝꯕꯤꯁꯤꯅ ꯑꯁꯨꯛ ꯆꯤꯜꯂꯕ ꯀꯥꯟꯁꯤꯗ?" ꯃꯌꯥꯝ ꯑꯗꯨꯅ ꯅꯨꯄꯥ ꯑꯗꯨꯗ ꯑꯣꯏꯅ ꯑꯣꯟꯁꯤꯜꯂꯛꯇꯨꯅ ꯆꯩꯔꯤ꯫ ꯅꯨꯄꯥꯗꯨꯁꯨ ꯅꯨꯄꯤꯁꯤꯡꯗꯨꯒ ꯑꯣꯟꯁꯤꯜꯂꯒ ꯈꯠꯅꯔꯤ꯫ ꯈꯠꯅꯕ ꯌꯥꯕ ꯈꯠꯅꯔꯕ ꯃꯇꯨꯡꯗ ꯅꯨꯄꯥ ꯑꯗꯨꯅ ꯎꯁꯤꯠꯇꯅ ꯆꯠꯀꯦ ꯍꯥꯏꯅ ꯃꯃꯥꯏ ꯂꯩꯊꯣꯔꯛꯄꯗ ꯃꯅꯤꯡꯗꯒꯤ, "ꯉꯥꯏꯈꯣ, ꯅꯪ ꯆꯠꯄ ꯌꯥꯈꯤꯔꯣꯏ꯫" ꯊꯣꯏꯕꯤꯁꯅꯥ ꯉꯛꯅ ꯌꯦꯡꯂꯒ ꯂꯩꯈ꯭ꯔꯦ꯫